ꯌꯦꯡꯅꯤꯡꯗ꯭ꯔꯦ ꯏꯕꯦꯝꯃ, ꯄꯛꯇꯔꯦ, ꯄꯛꯀꯦꯔꯥ ꯄꯛꯑꯣꯏꯔꯥ, ꯑꯩꯒꯤ ꯊꯃꯣꯏꯗ ꯐꯥꯎꯖꯕ ꯑꯁꯦꯡꯕ, ꯑꯗꯒꯤꯗꯤ ꯑꯁꯦꯡꯕ ꯈꯪꯕ ꯋꯥꯔꯤ ꯈꯔ ꯂꯤꯖꯕꯅꯤ꯫ ꯑꯗꯨꯕꯨ ꯄꯛꯅꯕꯩ ꯂꯤꯕꯁꯨ ꯅꯠꯇꯦ, ꯑꯁꯦꯡꯕꯗꯣ ꯍꯥꯏꯖꯕꯅꯤ꯫ ꯂꯋꯥꯏ ꯂꯦꯝꯐꯨꯗꯣ ꯌꯥꯝ ꯄꯤꯛꯁꯜꯂꯛꯀꯅꯨ, ꯈꯪꯉꯕ? ꯃꯩꯇꯩ ꯃꯆꯥ ꯑꯃ ꯑꯣꯏꯔꯒ꯫ ꯑꯗꯣ ꯑꯩꯅ ꯈꯟꯖꯕꯗ ꯅꯣꯏꯁꯦ ꯃꯩꯇꯩ ꯃꯆꯥ ꯑꯁꯦꯡꯕ ꯑꯣꯏꯔꯝꯃꯔꯣꯏ꯫ ꯏꯔꯥꯡ ꯊꯣꯛꯇ꯭ꯔꯤꯉꯩꯗꯒ ꯀꯨꯀꯤꯒ ꯌꯨꯝꯊꯪꯅꯅ ꯂꯩꯔꯨꯔꯕꯣ? ꯀꯨꯀꯤꯗꯒꯤ ꯀꯔꯤ ꯀꯔꯤ ꯆꯥꯕ ꯊꯛꯄ ꯐꯪꯉꯨꯔꯒꯦ? ꯍꯤꯟꯖꯥꯡꯒ ꯂꯥꯟꯅꯅ ꯆꯥꯎꯔꯕꯣ ꯀꯨꯀꯤ ꯅꯨꯄꯤꯁꯤꯡꯒ? ꯀꯔꯤꯅꯣ? ꯍꯜꯂꯣ ꯃꯌꯥꯝ, ꯃꯌꯥꯝ ꯄꯨꯝꯅꯃꯛꯄꯨ ꯔꯦꯅꯤ ꯉꯥꯡꯕꯝꯅ ꯈꯨꯔꯨꯝꯖꯔꯤ꯫ ꯃꯌꯥꯝ, ꯋꯥꯈꯜ ꯁꯥꯊꯤꯅ ꯅꯨꯡꯉꯥꯏꯇ꯭ꯔꯦ꯫ ꯏꯔꯥꯡꯁꯦ ꯃꯅꯤꯄꯨꯔꯗ ꯑꯗꯨꯛꯀꯤ ꯃꯇꯤꯛ ꯐꯠꯇ꯭ꯔꯦ꯫ ꯊꯥꯡꯉꯩ ꯁꯦꯡꯅ ꯃꯅꯤꯄꯨꯔꯗ ꯂꯩꯔꯒ ꯂꯥꯟ ꯌꯥꯎꯔꯒ ꯂꯩꯕꯅ ꯑꯗꯨꯝ ꯍꯦꯟꯅ ꯐꯈꯔꯦ꯫ ꯃꯅꯤꯄꯨꯔꯒꯤ ꯃꯄꯥꯟꯗ ꯂꯩꯔꯒ ꯃꯌꯥꯝꯒꯤ ꯄꯣꯁꯁꯤꯡꯁꯦ ꯎꯔꯒ ꯋꯥꯈꯜꯁꯦ ꯂꯩꯇꯥꯅ ꯇꯨꯝꯕ ꯆꯥꯕ ꯐꯥꯎ ꯌꯥꯗ꯭ꯔꯦ꯫ ꯃꯔꯝꯗꯤ ꯏꯃꯥ ꯏꯄꯥ ꯏꯆꯤꯟ ꯏꯅꯥꯎꯁꯨ ꯂꯩꯕꯅꯤꯅ꯫ ꯇꯁꯦꯡꯅ ꯏꯃꯥ ꯏꯄꯥ ꯏꯆꯤꯟ ꯏꯅꯥꯎ ꯂꯩꯕ ꯈꯛ ꯅꯠꯇꯕ ꯃꯤꯑꯣꯏꯁꯨ ꯂꯩꯕ ꯌꯥꯗꯦ꯫ ꯇꯧꯕꯇꯕꯨ ꯑꯩ ꯏꯁꯥꯃꯛꯁꯨ ꯌꯥꯎꯅ ꯂꯥꯟ ꯃꯔꯛꯇꯨꯗ ꯑꯣꯏꯅ ꯂꯩꯅꯤꯡꯉꯤ꯫ ꯁꯤꯒꯨꯝꯕ ꯃꯌꯥꯝꯒꯤ ꯅꯨꯡꯉꯥꯏꯇꯕ ꯄꯦꯟꯗꯕ ꯃꯌꯥꯝꯁꯦ ꯎꯔꯒ ꯄꯣꯔꯣꯛ ꯄꯣꯔꯣꯛ ꯆꯥꯛꯅ ꯂꯩꯔꯤꯁꯦ ꯁꯥꯊꯤꯅ ꯋꯥꯔꯦ ꯃꯌꯥꯝ꯫ ꯁꯥꯊꯤꯅ ꯋꯥꯔꯦ, ꯂꯩꯐꯝ ꯈꯪꯗ꯭ꯔꯦ꯫ ꯍꯧꯖꯤꯛ ꯃꯅꯤꯄꯨꯔꯗ ꯂꯩꯔꯤꯕ ꯐꯨꯔꯨꯞ ꯐꯨꯔꯨꯞ ꯈꯨꯗꯤꯡꯃꯛ, ꯃꯩꯇꯩ ꯑꯣꯔ ꯃꯩꯇꯩ ꯄꯥꯡꯒꯜ, ꯅꯥꯒꯥ, ꯀꯩꯅꯣ ꯌꯥꯎꯗꯅ, ꯀꯨꯀꯤ ꯌꯥꯎꯗꯅ ꯍꯧꯖꯤꯛ ꯃꯌꯥꯝꯁꯦ ꯂꯣꯏꯅ ꯋꯥꯅꯔꯦ꯫ ꯃꯔꯨ ꯑꯣꯏꯅ ꯏꯪꯈ꯭ꯔꯕ ꯃꯇꯝꯁꯤꯗ ꯃꯅꯤꯄꯨꯔꯒꯤ ꯁ꯭ꯇꯦꯠ ꯐꯣꯔꯁ, ꯃꯣꯏꯒꯤ ꯃꯣꯔꯦꯒꯤ ꯊꯧꯗꯣꯛ ꯑꯗꯨꯒꯤ ꯚꯣꯏꯁꯇꯣ ꯇꯥꯔꯨꯕꯗ ꯑꯗꯨꯛꯀꯤ ꯃꯇꯤꯛ ꯅꯨꯡꯉꯥꯏꯇꯦ꯫ ꯑꯗꯨꯒ ꯈꯨꯟ ꯉꯥꯛꯄꯤꯔꯤꯕ ꯏꯕꯨꯡ ꯏꯄ꯭ꯋꯥꯁꯤꯡ, ꯑꯁꯤ ꯑꯩꯉꯣꯟꯗ ꯐꯥꯎꯖꯕ ꯋꯥꯈꯜꯗꯨꯅꯤ꯫ ꯑꯩꯅ ꯅꯨꯄꯥ ꯑꯣꯏꯔꯝꯃꯕ ꯈꯨꯗꯛꯇ ꯆꯠꯂꯒ ꯑꯩꯒꯤ ꯑꯉꯝꯕ ꯃꯇꯦꯡ ꯄꯥꯡꯉꯅꯤ꯫ ꯁꯤꯔꯦ ꯁꯤꯗꯣꯛꯀꯅꯤ ꯀꯩꯅꯣ꯫ ꯃꯣꯏꯅ ꯇꯧꯔꯛꯏꯕ, ꯃꯣꯏꯅ ꯋꯥꯅ ꯈꯥꯡꯉꯤꯗꯣ ꯃꯐꯝꯗꯨꯗ ꯂꯣꯏꯅ, ꯃꯣꯏ ꯂꯣꯏꯅ ꯁꯤꯔꯗꯤ ꯀꯅꯥꯅꯣ ꯃꯗꯨꯒꯤ ꯗꯥꯏꯇ ꯄꯨꯗꯣꯏꯁꯦ? ꯑꯩꯈꯣꯏ ꯃꯩꯇꯩꯁꯦ ꯈꯔ ꯈꯔ ꯇꯧꯅ ꯇꯧꯅ ꯑꯗꯨꯝ ꯇꯨꯝꯃꯁꯤꯔꯣ? ꯍꯧꯗꯣꯡ ꯂꯝꯕꯣꯏꯕꯅ ꯎꯆꯤ ꯍꯥꯠꯄ ꯑꯗꯨꯃꯥꯏꯅ ꯏꯁꯥꯒꯤ ꯂꯩꯖꯗꯕ, ꯁꯨꯔ ꯅꯣꯝꯃꯒ ꯆꯥꯖꯕꯁꯤꯡꯗꯨꯒꯤ ꯁꯤꯟꯐꯝ ꯑꯃꯠꯇ ꯂꯩꯔꯔꯣꯏꯗ꯭ꯔꯕ? ꯆꯤꯡꯗ ꯁꯤꯡꯖꯟꯕ ꯆꯠꯂꯦ, ꯍꯥꯠꯇꯣꯛꯄꯤꯔꯦ, ꯍꯧꯗꯣꯡꯅ ꯎꯆꯤ ꯍꯥꯠꯄꯗꯧꯅ꯫ ꯑꯗꯨꯒꯩꯗꯤ ꯃꯣꯏꯅ ꯑꯃꯨꯛ ꯍꯧꯖꯤꯛ ꯍꯥꯏꯔꯤꯁꯤꯅ ꯃꯈꯣꯏꯒꯤ ꯃꯔꯝꯗ ꯁꯤꯡ ꯆꯟꯕ ꯂꯥꯛꯏꯅꯤ, ꯎ ꯋꯥ ꯆꯟꯕ ꯂꯥꯛꯏꯅꯦ꯫ ꯑꯁꯤꯒꯨꯝꯕ ꯃꯌꯥꯝ ꯊꯕꯛ ꯅꯣꯡꯃꯒꯤ ꯆꯔꯥ ꯁꯨꯔꯒ ꯇꯥꯜꯂꯒ ꯆꯥꯖꯕ ꯃꯤꯑꯣꯏ ꯃꯌꯥꯝꯁꯦ ꯂꯣꯏ ꯍꯥꯠꯇꯣꯛꯍꯟꯈ꯭ꯔꯁꯦ꯫ ꯁꯨꯃꯥꯏꯅ ꯍꯧꯗꯣꯡ ꯂꯝꯕꯣꯏꯕꯅ ꯎꯆꯤ ꯍꯥꯠꯄ ꯑꯗꯨꯃꯥꯏꯅ ꯅꯣꯡꯃꯒꯤ ꯑꯃꯃꯝ ꯑꯅꯤ ꯑꯅꯤ ꯇꯧꯅ ꯂꯣꯏꯅ ꯍꯥꯠꯇꯣꯛꯑꯒ ꯂꯣꯏꯅ ꯂꯣꯏꯁꯤꯜꯂꯁꯤꯔꯣ? ꯅꯨꯡꯉꯥꯏꯕ ꯉꯥꯛꯇ ꯍꯤꯡꯍꯧꯔꯁꯤꯔꯣ? ꯏꯃꯥ ꯃꯩꯔꯥ ꯄꯥꯏꯕꯤꯁꯤꯡ, ꯏꯃꯥꯁꯤꯡꯗꯨꯅ ꯑꯁꯣꯟ ꯑꯅꯥꯁꯨ ꯌꯥꯎꯔꯝꯒꯅꯤ, ꯃꯁꯥꯒꯤ ꯑꯅꯥꯕ ꯂꯩꯕꯁꯨ ꯌꯥꯎꯔꯝꯒꯅꯤ꯫ ꯃꯁꯤ ꯄꯨꯝꯅꯃꯛꯁꯦ ꯍꯥꯟꯅꯒꯨꯝ ꯇꯪꯗꯨ ꯂꯩꯇꯥꯅ ꯂꯩꯅꯕ ꯄꯥꯕꯨꯡ ꯕꯤꯔꯦꯟ ꯅꯆꯥꯅ ꯍꯥꯏꯖꯅꯤꯡꯉꯤ ꯄꯥꯕꯨꯡꯗ꯫ ꯄꯥꯕꯨꯡꯅ ꯍꯣꯠꯁꯨ ꯍꯣꯠꯅꯕꯤꯔꯤ, ꯑꯃꯨꯛꯀ ꯈꯔ ꯍꯦꯟꯅ ꯍꯣꯠꯅꯕꯤꯔꯒ ꯃꯅꯤꯄꯨꯔ, ꯍꯥꯟꯅꯒꯤ ꯃꯅꯤꯄꯨꯔꯗꯣ ꯑꯃꯨꯛꯇꯪ ꯄꯨꯔꯛꯄꯤꯌꯨ ꯄꯥꯕꯨꯡ꯫ ꯄꯥꯕꯨꯡꯒꯤ ꯊꯧꯅꯥ ꯂꯤꯡꯖꯦꯜ ꯄꯨꯝꯅꯃꯛ ꯄꯨꯊꯣꯛꯄꯤꯗꯨꯅ ꯃꯌꯥꯝꯅ ꯋꯥꯅꯔꯤꯕꯁꯦ ꯄꯥꯕꯨꯡꯅ ꯑꯃꯨꯛꯇꯪ ꯀꯟꯕꯤꯗꯨꯅ ꯍꯥꯟꯅꯒꯨꯝ ꯇꯪꯗꯨ ꯂꯩꯇꯥꯅ ꯂꯩꯕ ꯃꯅꯤꯄꯨꯔ ꯍꯥꯏꯕꯗꯣ ꯑꯃꯨꯛꯇꯪ ꯑꯣꯏꯍꯟꯕꯤꯌꯨ ꯄꯥꯕꯨꯡ꯫ ꯅꯆꯥꯅ ꯄꯥꯕꯨꯡꯕꯨ ꯈꯨꯔꯨꯝꯗꯨꯅ ꯍꯥꯏꯖꯔꯤ꯫ ꯃꯌꯥꯝ, ꯀꯨꯀꯤꯅꯅꯦ, ꯀꯨꯀꯤꯅ ꯃꯣꯏꯒꯤ ꯀꯨꯀꯤꯂꯦꯟ ꯇꯥꯟꯕꯒꯤ ꯀꯩꯅꯣꯁꯤꯗꯤ ꯂꯩꯕꯥꯛ ꯐꯅꯌꯥꯝ ꯌꯥꯝꯃꯝꯃꯅꯤ꯫ ꯑꯩꯈꯣꯏꯅ ꯍꯧꯖꯤꯛ ꯍꯧꯖꯤꯛ ꯂꯩꯔꯤꯕ ꯕꯪꯒ꯭ꯂꯥꯗꯦꯁ ꯍꯥꯏꯔꯤꯕ ꯂꯩꯕꯥꯛꯁꯤꯗꯁꯨ ꯃꯈꯣꯏꯅ ꯇꯥꯜꯂꯝꯂꯕꯅꯤ꯫ ꯑꯗꯨꯕꯨ ꯍꯥꯏꯅꯤꯡꯂꯤꯁꯦ, ꯕꯪꯒ꯭ꯂꯥꯗꯦꯁ ꯁꯔꯀꯥꯔꯗ, ꯕꯪꯒ꯭ꯂꯥꯗꯦꯁ ꯁꯔꯀꯥꯔꯅ ꯀꯨꯀꯤꯒꯤ ꯑꯗꯨꯒꯨꯝꯕ ꯃꯈꯣꯏꯅ ꯇꯥꯜꯂꯤꯕ ꯃꯈꯣꯏꯒꯤ ꯑꯄꯥꯝꯕꯗꯣ ꯄꯤꯕꯗꯤ ꯂꯥꯏꯔꯅꯅꯦ, ꯊꯥ 2 ꯐꯥꯅ ꯃꯐꯝꯁꯤꯗ ꯃꯈꯣꯏ ꯂꯩꯍꯟꯈꯤꯗꯦ꯫ ꯑꯗꯨꯒꯤ ꯄꯋꯥꯔꯗꯣ ꯆꯞ ꯆꯥꯕ ꯂꯩꯕꯥꯛꯁꯤꯒꯤ ꯄ꯭ꯔꯥꯏꯝ ꯃꯤꯅꯤꯁꯇꯔ ꯑꯃ ꯑꯣꯏꯅ ꯃꯊꯧ ꯇꯧꯏ꯫ ꯑꯗꯨꯃꯥꯏꯅ ꯑꯩꯈꯣꯏ ꯃꯅꯤꯄꯨꯔ ꯏꯃꯥ ꯂꯩꯕꯥꯛꯀꯤꯁꯨ ꯑꯗꯨꯃꯥꯏꯅ ꯇꯧꯕꯤꯔꯣ꯫ ꯃꯈꯣꯏꯁꯦ ꯄꯨꯔꯥ ꯃꯨꯊꯠꯈ꯭ꯔꯣ, ꯄꯨꯡꯇꯥꯟ ꯇꯥꯟꯕꯤꯈ꯭ꯔꯣ, ꯊꯝꯕꯤꯔꯅꯨ ꯃꯈꯣꯏꯁꯦ꯫ ꯕꯪꯒ꯭ꯂꯥꯗꯦꯁꯇ ꯃꯈꯣꯏꯅ ꯃꯈꯣꯏꯒꯤ ꯀꯨꯀꯤꯂꯦꯟ ꯇꯥꯟꯗꯩ ꯍꯣꯠꯅꯔꯝꯕꯗꯣ, ꯕꯪꯒ꯭ꯂꯥꯗꯦꯁ ꯁꯔꯀꯥꯔꯗꯤ ꯃꯊꯧ ꯇꯧꯐꯝ ꯊꯣꯛꯄ ꯃꯤ ꯇꯣꯞꯅ ꯀꯩꯗꯧꯕꯒꯤ, ꯑꯩꯒꯤ ꯏꯔꯝꯁꯤꯕꯨ, ꯑꯩꯒꯤ ꯏꯔꯝꯁꯤꯗ ꯀꯨꯂꯤ ꯑꯃ ꯆꯪꯉꯛꯑꯒ ꯃꯈꯣꯏꯒꯤ ꯌꯨꯝꯐꯝ ꯄꯤꯌꯨ ꯍꯥꯏꯅ ꯍꯥꯏꯔꯒ ꯏꯆꯥꯎ ꯆꯥꯎꯅ ꯃꯃꯥ ꯃꯄꯥ ꯑꯩ ꯂꯩ ꯂꯩꯅ ꯌꯦꯡ ꯂꯩꯒꯗ꯭ꯔꯣ? ꯑꯗꯨꯒꯤ ꯇꯧꯐꯝ ꯊꯣꯛꯄ ꯊꯧꯗꯥꯡꯗꯣ ꯕꯪꯒ꯭ꯂꯥꯗꯦꯁ ꯁꯔꯀꯥꯔꯗꯤ ꯇꯧꯔꯤꯕ꯫ ꯃꯈꯣꯏ ꯊꯥ 2-3 ꯐꯥꯅꯐꯥꯎ ꯕꯪꯒ꯭ꯂꯥꯗꯦꯁꯇ ꯂꯩꯔꯝꯗꯦ, ꯂꯩꯍꯟꯕ ꯄꯤꯗꯦꯕ꯫ ꯑꯗꯨꯃꯥꯏꯅ ꯑꯩꯈꯣꯏꯒꯤ ꯃꯅꯤꯄꯨꯔ ꯁꯔꯀꯥꯔꯁꯨ ꯑꯃꯨꯛꯇꯪ ꯅꯨꯄꯥ ꯊꯣꯛꯅ ꯇꯧꯕꯤꯔꯣ꯫ ꯀꯩꯅꯣ, ꯆꯍꯤ ꯐꯥꯖꯤꯜꯂꯛꯀꯗꯣꯔꯦ, ꯀꯩꯅꯣ ꯇꯧꯔꯤꯁꯤꯕꯣ? ꯂꯨꯝꯐꯨ ꯂꯨꯝꯐꯨ ꯍꯥꯠꯅ ꯑꯁꯣꯟ ꯑꯅꯥꯁꯤꯡꯁꯦ ꯂꯣꯏ ꯍꯥꯠꯇꯣꯛꯈ꯭ꯔꯦ꯫ ꯂꯣꯏꯖꯤ ꯂꯣꯌꯥꯗ ꯂꯩꯔꯤꯕ ꯃꯩꯇꯩ ꯑꯁꯣꯟꯕ ꯑꯅꯥꯕꯁꯤꯡꯁꯦ ꯂꯣꯏ ꯍꯥꯠꯇꯣꯛꯈ꯭ꯔꯒ ꯅꯨꯡꯉꯥꯏ ꯅꯨꯡꯉꯥꯏꯕ ꯁꯤꯇꯤꯗ ꯕꯤꯜꯗꯤꯡ ꯕꯤꯜꯗꯤꯡ ꯍꯧꯅ ꯂꯩꯅꯔꯤꯕ ꯃꯌꯥꯝꯁꯤꯗ ꯂꯩꯍꯧꯗ꯭ꯔꯣꯕ ꯇꯧꯔꯤꯁꯦ? ꯏꯔꯥꯡ ꯀꯜꯂꯤꯉꯩ ꯃꯔꯛꯁꯤꯗ ꯌꯥꯝ ꯁꯥꯊꯤꯅ ꯏꯊꯛ ꯏꯔꯥꯡ ꯄꯥꯝꯕ ꯃꯤ ꯑꯣꯏꯅꯁꯨ ꯎꯕꯤꯒꯅꯨ꯫ ꯚꯤꯗꯤꯑꯣ ꯈꯔ ꯁꯦꯝꯖꯕ ꯃꯁꯤꯗꯤ ꯑꯩꯅ ꯍꯥꯡꯖꯔꯤꯕ ꯄꯦꯖ ꯁ꯭ꯇꯥꯏꯜꯁꯤꯗꯤ ꯑꯩꯒꯤ ꯂꯥꯏꯐ ꯁ꯭ꯇꯥꯏꯜ, ꯃꯦꯃꯣꯔꯤ ꯁꯨꯝ ꯑꯣꯏꯍꯧꯅꯕ, ꯄꯩꯁꯥ ꯇꯥꯟꯒꯦ ꯍꯥꯏꯅ ꯊꯣꯛꯂꯛꯄꯁꯨ ꯅꯠꯇꯦ꯫ ꯐꯦꯁꯕꯨꯛꯇꯒꯤ ꯄꯩꯁꯥ ꯐꯪꯉꯒ ꯑꯩ ꯑꯁꯤ ꯇꯧꯒꯦ, ꯑꯗꯒꯤꯗꯤ ꯑꯗꯨꯝꯕꯩ ꯊꯣꯛꯆꯔꯛꯄꯁꯨ ꯅꯠꯆꯗꯦ꯫ ꯆꯨꯝꯅꯇꯪꯒꯤ ꯚꯤꯗꯤꯑꯣ ꯀꯦꯔꯦꯛꯇꯔꯁꯦ ꯄꯥꯝꯖꯕꯒꯤ, ꯃꯦꯃꯣꯔꯤ ꯁꯨꯝ ꯑꯣꯏꯍꯧꯅꯕ, ꯑꯗꯨꯒ ꯑꯗꯨꯃꯥꯏꯅ ꯁꯦꯝꯖꯅꯗꯨꯒꯤ ꯂꯥꯏꯐ ꯁ꯭ꯇꯥꯏꯜꯗ ꯁꯦꯝꯖꯕ ꯚꯤꯗꯤꯑꯣꯅꯤ꯫ ꯑꯗꯨꯕꯨ ꯃꯌꯥꯝꯅ ꯇꯧꯅꯔꯤꯕ ꯄꯣꯁ ꯃꯌꯥꯝ, ꯄꯦꯟꯗꯕ ꯃꯌꯥꯝ, ꯑꯁꯤꯒꯨꯝꯕ ꯃꯌꯥꯝꯁꯦ ꯎꯕꯗ ꯑꯩꯒꯤꯁꯨ ꯃꯤꯑꯣꯏꯕ ꯑꯃ ꯑꯣꯏꯅ ꯑꯄꯦꯟ ꯄꯦꯟꯗ ꯐꯣꯡꯗꯣꯛꯅꯤꯡꯉꯦ꯫ ꯑꯆꯨꯝ ꯑꯔꯥꯟꯗꯨꯒꯁꯨ ꯈꯖꯤꯛꯇꯪ ꯑꯣꯏꯔꯁꯨ ꯍꯥꯏꯅꯤꯡꯕ ꯈꯣꯠꯅꯤꯡꯕ ꯃꯌꯥꯝ ꯐꯥꯎꯔꯛꯑꯦ꯫ ꯑꯗꯨꯒꯤꯗꯃꯛꯇ ꯁꯦꯝꯖꯕꯅꯤ꯫ ꯑꯗꯣ ꯑꯩꯒꯤ ꯚꯤꯗꯤꯑꯣ ꯈꯨꯗꯤꯡꯃꯛ ꯌꯦꯡꯕꯤꯔꯤꯕ ꯃꯌꯥꯝ ꯄꯨꯝꯅꯃꯛꯅ ꯚꯤꯗꯤꯑꯣꯁꯤꯡꯁꯤꯗ ꯑꯁꯣꯏ ꯑꯔꯥꯟ ꯌꯥꯎꯔꯁꯨ ꯉꯥꯛꯄꯤꯌꯨ꯫ ꯑꯗꯨꯒ ꯍꯥꯏꯅꯤꯡꯕ ꯑꯃꯅ ꯃꯔꯨ ꯑꯣꯏꯅ ꯍꯧꯖꯤꯛ ꯀꯩꯗꯧꯕ? ꯚꯤꯗꯤꯑꯣꯁꯦ ꯌꯦꯡꯊꯣꯛꯑꯣ꯫ ꯀꯩꯅꯣ, ꯂꯩꯕꯥꯛ ꯏꯔꯥꯡ ꯊꯣꯛꯏ ꯍꯥꯏꯅ ꯂꯥꯜ ꯉꯥꯛꯄꯁꯨ ꯆꯠꯇꯕ, ꯈꯨꯠꯇ ꯃꯣꯕꯥꯏꯜ ꯑꯃ ꯄꯥꯏꯁꯜꯂꯒ ꯅꯦꯠ ꯄꯦꯛ ꯈꯔ ꯍꯥꯞꯆꯜꯂꯒ, ꯃꯌꯥꯝꯒꯤ ꯄꯣꯁ ꯊꯥꯒꯠꯂꯛꯄ ꯃꯌꯥꯝꯁꯦ ꯌꯦꯡꯉꯒ ꯀꯗꯥꯏꯗ ꯀꯔꯤ ꯁꯣꯏꯈ꯭ꯔꯦ, ꯀꯗꯥꯏꯗ ꯀꯔꯤ ꯎꯏ, ꯑꯁꯤꯒꯤ ꯇꯥꯟꯖꯥꯁꯤꯗ ꯐꯠꯇꯕ ꯀꯃꯦꯟꯁꯦ ꯇꯧꯍꯧꯔꯒꯦ ꯍꯥꯏꯅ ꯂꯩꯕ ꯀꯥꯡꯕꯨ, ꯃꯩꯇꯩꯅꯤꯀꯣ ꯍꯥꯏꯁꯦ꯫ ꯅꯨꯄꯤ ꯈꯪꯗꯦ, ꯅꯨꯄꯥ ꯈꯪꯗꯦ, ꯍꯧꯖꯤꯛ ꯀꯃꯦꯟꯁꯦ ꯍꯧꯔꯛꯑꯣ꯫ ꯅꯊꯧ ꯂꯩꯇꯅ ꯅꯃꯥ ꯂꯩꯕꯥꯛ ꯃꯅꯤꯄꯨꯔꯗꯗꯤ ꯂꯩꯇ꯭ꯔꯒ ꯕꯪꯒ꯭ꯂꯥꯗꯦꯁꯇ ꯂꯩꯔꯒ ꯆꯒꯠ ꯆꯒꯠ ꯉꯥꯡꯉꯛꯀꯅꯨ, ꯌꯦꯡꯅꯤꯡꯗꯦ ꯀꯥꯏꯅ ꯀꯃꯦꯟ ꯇꯧꯔꯛꯑꯅꯤ ꯍꯧꯖꯤꯛ꯫ ꯁꯤ ꯂꯦꯝꯐꯨꯁꯦ, ꯂꯋꯥꯏ ꯂꯦꯝꯐꯨꯁꯦ ꯌꯥꯝ ꯄꯤꯛꯁꯜꯂꯛꯀꯅꯣꯕ꯫ ꯂꯋꯥꯏ ꯂꯦꯝꯐꯨ, ꯂꯋꯥꯏ ꯃꯆꯥꯗꯣ ꯑꯣꯏꯔꯛꯀꯅꯨ ꯃꯩꯇꯩꯅ꯫ ꯀꯨꯀꯤꯅꯅꯦ ꯑꯣꯏꯕꯨꯗꯤ ꯑꯣꯏꯁꯅꯨ, ꯃꯣꯏꯗꯤ ꯃꯤ ꯅꯠꯇꯦ, ꯃꯣꯏ ꯁꯥꯗꯒꯤ ꯍꯦꯟꯅ ꯇꯝꯊꯤꯕꯅꯤ꯫ ꯑꯩꯅ ꯈ꯭ꯋꯥꯏꯗꯒꯤ ꯁꯥꯎꯅꯤꯡꯕ, ꯃꯩꯇꯩ ꯑꯃ ꯑꯣꯏꯔꯒ ꯃꯩꯇꯩ ꯅꯆꯦ ꯅꯆꯟꯁꯤꯡꯒꯤ ꯑꯣꯔ ꯅꯕꯨꯡ, ꯅꯧꯄ꯭ꯋꯥ, ꯅꯃꯥ ꯅꯄꯥꯒꯨꯝꯕꯒꯤ ꯄꯣꯁꯁꯤꯡꯗ ꯎꯔꯒ ꯅꯈꯣꯏꯗ ꯉꯥꯡꯕ꯭ꯔꯣ? ꯀꯨꯀꯤ ꯀꯥꯡꯕꯨꯅ ꯐꯠꯇꯕ ꯉꯥꯡꯉꯤꯕꯗꯨꯒꯤ ꯃꯥꯌꯣꯛꯇ ꯑꯩꯈꯣꯏ ꯉꯥꯡꯖꯕꯅꯤ, ꯄꯦꯟꯗꯕꯒꯤ ꯑꯆꯨꯝꯕꯗꯨ ꯐꯣꯡꯗꯣꯛꯆꯕꯅꯤ꯫ ꯑꯗꯨꯒꯩꯗꯨꯒ ꯃꯩꯇꯩ ꯈꯔ ꯌꯥꯎꯔꯤꯕ ꯀꯃꯦꯟ ꯇꯧꯔꯛꯄꯗ, "ꯌꯦꯡꯅꯤꯡꯗꯔꯦ ꯏꯕꯦꯝꯃ, ꯄꯛꯇꯔꯦ, ꯄꯛꯀꯦꯔꯥ ꯄꯛꯑꯣꯏꯔꯥ, ꯑꯩꯒꯤ ꯊꯃꯣꯏꯗ ꯐꯥꯎꯖꯕ ꯑꯁꯦꯡꯕ, ꯑꯗꯒꯤꯗꯤ ꯑꯁꯦꯡꯕ ꯈꯪꯕ ꯋꯥꯔꯤ ꯈꯔ ꯂꯤꯖꯕꯅꯤ꯫ ꯑꯗꯨꯕꯨ ꯄꯛꯅꯕꯩ ꯂꯤꯕꯁꯨ ꯅꯠꯇꯦ, ꯑꯁꯦꯡꯕꯗꯣ ꯍꯥꯏꯖꯕꯅꯤ꯫ ꯈꯪꯉꯕ? ꯃꯩꯇꯩ ꯃꯆꯥ ꯑꯃ ꯑꯣꯏꯔꯒ꯫ ꯑꯗꯣ ꯑꯩꯅ ꯈꯟꯖꯕꯗ ꯅꯣꯏꯁꯦ ꯃꯩꯇꯩ ꯃꯆꯥ ꯑꯁꯦꯡꯕ ꯑꯣꯏꯔꯝꯃꯔꯣꯏ꯫ ꯏꯔꯥꯡ ꯊꯣꯛꯇ꯭ꯔꯤꯉꯩꯗꯒ ꯀꯨꯀꯤꯒ ꯌꯨꯝꯊꯪꯅꯅ ꯂꯩꯔꯨꯔꯕꯣ? ꯀꯨꯀꯤꯗꯒꯤ ꯀꯔꯤ ꯀꯔꯤ ꯆꯥꯕ ꯊꯛꯄ ꯐꯪꯉꯨꯔꯒꯦ? ꯍꯤꯟꯖꯥꯡꯒ ꯂꯥꯟꯅꯅ ꯆꯥꯎꯔꯕꯣ ꯀꯨꯀꯤ ꯅꯨꯄꯤꯁꯤꯡꯒ? ꯀꯔꯤꯅꯣ?" ꯃꯌꯥꯝ ꯑꯃꯨꯛꯀꯁꯨ ꯍꯥꯏꯖꯔꯤ, ꯑꯩꯅ ꯚꯤꯗꯤꯑꯣ ꯁꯦꯝꯈꯤꯕ ꯃꯇꯝꯗ ꯑꯁꯣꯏ ꯑꯔꯥꯟ ꯌꯥꯎꯔꯕꯁꯨ ꯉꯥꯛꯄꯤꯌꯨ꯫ ꯄꯦꯟꯗꯕꯗꯒꯤ, ꯁꯥꯎꯕꯗꯒꯤ ꯍꯥꯏꯔꯣꯏꯗꯕꯅ ꯍꯥꯏꯈꯤ, ꯉꯥꯡꯉꯣꯏꯗꯕꯅ ꯉꯥꯡꯈꯤ꯫ ꯄꯨꯝꯅꯃꯛꯇꯣ ꯃꯩꯇꯩ ꯃꯁꯦꯟ, ꯃꯩꯇꯩ ꯑꯩꯈꯣꯏ ꯁꯧꯒꯠꯃꯤꯟꯅꯁꯤ꯫ ꯃꯩꯇꯩ ꯑꯃ ꯑꯣꯏꯅ ꯄꯦꯟꯗꯕꯁꯤꯡꯗꯣ ꯐꯣꯡꯗꯣꯛꯆꯕꯅꯤ꯫ ꯅꯨꯡꯉꯥꯏꯖꯗꯕꯗꯣ ꯑꯁꯤꯗ ꯁꯣꯏꯈꯤ ꯂꯥꯟꯈꯤꯕ ꯌꯥꯎꯔꯁꯨ ꯉꯥꯛꯄꯤꯌꯨ꯫ ꯁꯤ ꯍꯥꯏꯔꯒ ꯑꯩ ꯃꯇꯥꯡꯁꯤꯗ ꯂꯣꯏꯁꯤꯟꯖꯒꯦ꯫